ꯃꯣꯔꯅꯤꯡ ꯃꯌꯥꯝ꯫ ꯇꯨꯝ ꯍꯧꯒꯠꯂꯛꯄꯗ ꯌꯦꯡꯉꯨ, ꯃꯤꯀꯞ ꯊꯣꯛꯂꯛꯄꯗ, ꯇꯨꯝ ꯍꯧꯒꯠꯂꯛꯄꯗ ꯁꯤ ꯐꯤꯕꯝꯅꯤ ꯑꯣꯏꯔꯝꯃꯤꯁꯦ ꯃꯌꯥꯝ꯫ ꯅꯣꯡꯅ ꯍꯩꯊꯅ ꯂꯣꯏꯅ ꯂꯩꯔꯝꯃꯦ꯫ ꯉꯁꯤꯗꯤ ꯇꯧꯗꯣꯔꯤ, ꯃꯤꯠ ꯄꯥꯡꯉꯛꯄꯗꯒꯤ ꯆꯨꯗꯣꯔꯤ꯫ ꯅꯣꯡꯗꯤ ꯐꯖꯅ ꯆꯨꯔꯦ꯫ ꯉꯁꯤꯗꯤ ꯅꯣꯡ ꯂꯩ ꯍꯥꯏꯅꯗꯤ ꯍꯥꯏꯕꯅꯤ ꯍꯧꯖꯤꯛ ꯋꯦꯗꯔ ꯔꯤꯄꯣꯔꯠꯇ꯫ ꯑꯁꯤ ꯐꯤꯕꯝꯅꯤ ꯃꯌꯥꯝ, ꯅꯣꯡꯁꯦ ꯐꯖꯅ ꯆꯨꯔꯦ꯫ ꯃꯥꯡꯒꯣꯟꯁꯦ ꯐꯖꯅ ꯈꯥꯏꯖꯤꯜꯂꯒ ꯉꯁꯤ ꯐꯥꯎ ꯇꯧꯔꯤꯅꯤ꯫ ꯆꯨꯔꯦꯍꯦ ꯅꯣꯡ, ꯉꯁꯤꯗꯤ ꯐꯖꯅ ꯆꯨꯔꯦ, ꯍꯩꯊꯔꯦ꯫ ꯇꯈꯦꯜ ꯃꯥꯏꯀꯩꯁꯦ ꯍꯩꯊꯔꯦ ꯉꯁꯤꯗꯤ ꯅꯣꯡꯅ꯫ ꯅꯣꯡꯁꯦ ꯁꯨꯃꯥꯏꯅ ꯍꯩꯖꯤꯜꯂꯃꯤꯅ ꯃꯥꯡꯒꯣꯟꯁꯦ ꯁꯤꯠꯄꯁꯨ ꯌꯥꯔꯔꯣꯏ, ꯇꯩꯕꯁꯨ ꯌꯥꯔꯔꯣꯏ ꯇꯧꯔꯤꯁꯦ꯫ ꯇꯩꯅ ꯀꯥꯟꯅꯔꯔꯣꯏꯗꯕ꯫ ꯑꯩꯒꯤꯗꯃꯛ ꯊꯕꯛ ꯀꯣꯝꯕꯤꯔꯦꯅꯦ ꯅꯣꯡꯁꯤꯅ꯫ ꯑꯌꯨꯛꯀꯤ ꯂꯥꯏ ꯄꯨꯖꯥ ꯇꯧꯒꯦꯅ ꯇꯧꯔꯦ ꯍꯧꯖꯤꯛ꯫ ꯑꯗꯣ ꯍꯟꯗꯛꯇꯤꯅꯦ ꯂꯩꯍꯥꯎ ꯁꯥꯠꯄꯅ ꯃꯌꯥꯝ, ꯂꯩꯍꯥꯎꯁꯦ ꯐꯖꯈ꯭ꯔꯖꯥꯠꯅꯤ, ꯃꯅꯝꯅ ꯃꯅꯝ ꯅꯨꯡꯁꯤꯔꯤꯕ꯫ ꯂꯥꯏ ꯄꯨꯖꯥ ꯂꯣꯏꯔꯒ ꯍꯧꯖꯤꯛ ꯆꯥꯛꯈꯨꯝ ꯆꯪꯉꯅꯤ꯫ ꯑꯗꯣ ꯊꯣꯡꯕ ꯊꯥꯛꯄ ꯀꯔꯤ ꯀꯔꯤꯗꯤ ꯀꯔꯤꯝꯇ ꯎꯠꯂꯛꯑꯔꯣꯏ꯫ ꯍꯣꯔꯦꯟ ꯆꯥꯛ ꯀꯛ ꯂꯣꯏꯔꯒ ꯃꯥ ꯑꯣꯐꯤꯁꯇ ꯆꯠꯅꯈ꯭ꯔꯒꯅꯦ, ꯑꯗꯨꯏ ꯃꯊꯪ ꯑꯃꯨꯛꯀ ꯎꯅꯔꯁꯤ꯫ ꯃꯌꯥꯝ ꯀꯩꯅꯣꯝꯃ ꯌꯦꯡꯒꯦꯔꯥ ꯌꯦꯡꯉꯨ꯫ ꯉꯔꯥꯡ ꯅꯨꯡꯗꯥꯡ ꯐꯥꯎꯗꯤꯅꯦ ꯀꯔꯤꯝ ꯇꯧꯔꯝꯗꯦ꯫ ꯑꯗꯣ ꯉꯁꯤ ꯇꯨꯝ ꯍꯧꯒꯠꯂꯛꯄꯗꯅ ꯁꯤ ꯖꯥꯁꯦ ꯌꯦꯡꯉꯨ꯫ ꯁꯤ ꯅꯥꯀꯟ ꯅꯥꯝꯃꯁꯤꯃꯅꯦ ꯄꯣꯝꯅ ꯄꯨꯔꯥ ꯇꯤꯡ ꯇꯤꯡ ꯂꯥꯎ ꯂꯩꯔꯦ꯫ ꯑꯌꯨꯛꯇꯒꯤꯅꯦ ꯍꯧꯖꯤꯛꯁꯦ ꯄꯨꯡ 11 ꯇꯥꯔꯦ, ꯀꯔꯤꯝ ꯆꯥꯗ꯭ꯔꯤ꯫ ꯖꯥꯁꯦ ꯀꯥꯊꯣꯛꯄ ꯌꯥꯗꯦꯕ꯫ ꯁꯤ ꯌꯦꯡꯉꯨ, ꯁꯛꯁꯤꯅ ꯐꯖꯕꯅꯦ꯫ ꯃꯌꯥꯝ ꯐꯖꯕ꯭ꯔꯥ? ꯐꯖꯕꯅꯤ ꯌꯦꯡꯉꯨ꯫ ꯑꯩꯁꯦ ꯗꯥꯎ ꯌꯥꯔꯛꯏ, ꯃꯇꯝ ꯐꯔꯛꯏ ꯍꯥꯏꯅ ꯀꯥꯟꯅꯗꯦ꯫ ꯀꯔꯤ ꯃꯥꯜꯂꯤ ꯌꯦꯡꯉꯨ꯫ ꯑꯃꯥꯟꯕ ꯌꯥꯎꯕ꯭ꯔꯥ ꯌꯦꯡꯉꯨ, ꯁꯤ ꯃꯥꯟꯕ꯭ꯔꯥ ꯌꯦꯡꯉꯨ꯫ ꯑꯗꯣ ꯑꯩꯒꯤ ꯖꯥ ꯐꯨꯛꯈꯤꯕꯗꯣ, ꯅꯍꯥꯟꯋꯥꯏ ꯖꯥ ꯑꯅꯤꯒ ꯐꯨꯛꯈꯤꯕꯗꯣ, ꯑꯗꯨꯒꯤ ꯃꯅꯥꯛꯀꯤ ꯖꯥꯗꯨꯅꯦꯕ ꯅꯥꯔꯤꯁꯦ꯫ ꯁꯤ ꯅꯥꯅꯅꯦ ꯁꯤꯁꯦ ꯆꯤꯛꯁꯜꯂꯒꯅꯦ, ꯖꯥ ꯑꯅꯤ ꯆꯤꯛꯁꯜꯂꯒꯅꯦ ꯇꯤꯡ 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 ꯂꯥꯎ ꯄꯥꯜꯂꯦꯕ꯫ ꯑꯗꯨꯅꯔ ꯈꯪꯗꯦ꯫ ꯑꯗꯣ ꯗꯣꯛꯇꯔꯅꯕꯨꯗꯤ ꯍꯥꯏꯕꯅꯦꯕ, ꯑꯩꯒꯤ ꯖꯥꯗꯣ, ꯐꯨꯛꯈꯤꯕ ꯖꯥꯗꯣ ꯑꯗꯨ ꯄꯨꯔꯥ ꯖꯥꯈꯩꯗꯅꯦꯕ, ꯂꯥꯁ ꯀꯩꯅꯣꯗꯨꯅꯦꯕ꯫ ꯑꯗꯨꯗꯣ ꯄꯨꯔꯥ ꯁꯥꯏꯅꯁꯀꯤ ꯀꯩꯅꯣꯒꯅꯦ, ꯇꯞ ꯅꯞꯅ ꯂꯩꯔꯦ, ꯃꯔꯤ ꯀꯩꯅꯣ ꯇꯧꯅ ꯃꯈꯣꯡꯗ ꯊꯦꯡꯅ ꯂꯩꯔꯦ꯫ ꯑꯗꯨ ꯄ꯭ꯔꯣꯕ꯭ꯂꯦꯝ ꯑꯣꯏꯔꯛꯄ ꯌꯥꯏ ꯏꯁꯤꯡ ꯀꯩ ꯊꯛꯄꯗꯅꯦ꯫ ꯑꯗꯨꯅ ꯀꯩꯅꯣ ꯇꯧꯔꯕꯅꯤꯅ ꯅꯥꯇꯣꯟꯗꯒꯤꯁꯨ ꯇꯥꯔꯛꯄ ꯌꯥꯏ ꯍꯥꯏꯅ ꯏꯁꯤꯡꯗꯣ ꯁꯣꯝꯗ ꯊꯛꯑꯒꯅ, ꯆꯤꯟꯂꯣꯝꯗ ꯊꯛꯑꯒꯅꯦ, ꯃꯅꯥꯇꯣꯟꯂꯣꯝꯗꯩꯁꯨꯅꯦ ꯐꯥꯎꯅꯕ ꯌꯥꯏ ꯍꯥꯏꯅ꯫ ꯑꯗꯨꯒꯨꯝꯕ ꯄ꯭ꯔꯣꯕ꯭ꯂꯦꯝ ꯑꯃ ꯑꯣꯏꯔꯗꯤ ꯑꯩꯁꯦ ꯀꯩꯅꯣ ꯃꯆꯥ ꯑꯃ ꯁꯔꯖꯔꯤ, ꯍꯥꯏꯗꯤ ꯃꯆꯥ ꯑꯃ ꯇꯧꯕ ꯅꯪꯒꯅꯤ ꯍꯥꯏꯅ꯫ ꯑꯗꯣ ꯅꯨꯃꯤꯠꯇꯨꯒ ꯁꯨꯝ ꯏꯁꯤꯡ ꯀꯔꯤ ꯃꯣꯏꯅ ꯇꯦꯡꯊꯣꯛꯍꯟꯕꯗꯣ, ꯑꯗꯨ ꯅꯨꯃꯤꯠꯇꯨꯒꯗꯤ ꯀꯩꯁꯨ ꯄ꯭ꯔꯣꯕ꯭ꯂꯦꯝ ꯑꯣꯏꯗ꯭ꯔꯕꯅꯤꯅ ꯇꯧꯔꯛꯇ꯭ꯔꯦꯕ꯫ ꯑꯗꯨ ꯇꯨꯡꯗ ꯄ꯭ꯔꯣꯕ꯭ꯂꯦꯝ ꯑꯣꯏꯔꯛꯑꯗꯤ ꯑꯃꯨꯛꯀ ꯀꯟꯁꯜ ꯇꯧ ꯍꯥꯏꯅꯕꯨꯗꯤ ꯗꯣꯛꯇꯔꯗꯨꯅ ꯍꯥꯏꯔꯛꯄꯅꯦꯕ꯫ ꯈꯪꯗꯦ, ꯑꯗꯨꯔ ꯀꯔꯤꯅꯣ ꯒ꯭ꯌꯥꯟ ꯇꯥꯗꯦ ꯃꯌꯥꯝ꯫ ꯑꯩꯁꯦ ꯃꯇꯝꯁꯦ ꯌꯥꯝꯅ ꯐꯔꯛꯏ, ꯗꯥꯎ ꯌꯥꯔꯛꯄ ꯀꯥꯏꯗꯣ ꯑꯁꯤꯅꯤ꯫ ꯑꯁꯤꯅ ꯇꯧꯔꯒꯅꯦ, ꯁꯤ ꯃꯤꯠꯅꯒ ꯈꯔ ꯈꯨꯖꯕꯅꯦ, ꯑꯩꯈꯣꯏꯗꯤ ꯃꯩꯇꯩꯅꯤꯅ ꯃꯤꯠꯀꯁꯦ ꯎꯗꯕꯩ ꯃꯑꯣꯡꯅꯦꯕ ꯇꯧꯔꯤꯗꯣ꯫ ꯁꯤꯅ ꯇꯤꯡ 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 ꯇꯤꯡ, ꯁꯤ ꯇꯤꯡ ꯇꯤꯡ ꯂꯥꯎ ꯂꯩꯔꯤꯅꯤ, ꯄꯨꯔꯥ ꯅꯝꯕꯗ ꯆꯪꯗꯅ ꯈꯪꯉꯕ? ꯇꯤꯡ ꯇꯤꯡ ꯂꯥꯎ ꯂꯩꯕꯤꯗꯣ ꯃꯌꯥꯝ ꯑꯗꯨꯅꯤ꯫ ꯈꯪꯗꯦ ꯀꯩ ꯇꯧꯗꯣꯏꯅꯣ ꯈꯪꯗꯦ ꯇꯧꯔꯤꯁꯦ꯫ ꯗꯣꯛꯇꯔꯗ ꯍꯦꯛ ꯆꯠꯄꯗ ꯇꯦꯁꯅꯦ ꯇꯦꯔꯥꯡꯅꯦ ꯇꯧꯔꯅ ꯁꯤ ꯅꯥꯏ, ꯁꯤ ꯅꯝꯃꯒꯅꯦ, ꯁꯤ ꯅꯝꯃꯒ ꯅꯥꯏꯌꯦꯕ ꯁꯦ꯫ ꯁꯤ ꯅꯝꯃꯒ ꯅꯥꯏ ꯃꯌꯥꯝꯗꯣ꯫ ꯑꯩꯈꯣꯏ ꯏꯟꯗꯣꯝꯆꯥ ꯒꯧꯔꯤꯅ ꯑꯩꯉꯣꯟꯗ ꯒꯤꯐ ꯇꯧꯔꯛꯏꯃꯤ꯫ ꯑꯩꯈꯣꯏꯒꯤ ꯀꯥꯁꯀꯤꯅꯦ, ꯆꯨꯔꯤꯅꯦꯕ꯫ ꯁ꯭ꯔꯥꯕꯟ ꯊꯥꯁꯤꯗꯤ ꯃꯣꯏꯗꯤ ꯆꯔꯥ ꯀꯔꯤ ꯍꯦꯟꯕꯅꯤꯅ ꯃꯣꯏꯗꯤ ꯁꯤ ꯑꯁꯪꯕ ꯆꯨꯔꯤ ꯑꯁꯤ ꯑꯩꯗꯤ ꯑꯗꯨ ꯆꯔꯥ ꯍꯦꯟꯕ ꯈꯣꯠꯄ ꯀꯩꯅꯣ ꯇꯧꯕꯗ ꯄ꯭ꯔꯣꯕ꯭ꯂꯦꯝ ꯂꯩꯕꯅꯤꯅ ꯍꯥꯏꯗꯤ ꯌꯥꯗꯦꯕ꯫ ꯑꯩꯈꯣꯏ ꯕꯕꯥꯗꯤ ꯅꯤꯔꯥꯃꯤꯁ ꯁꯨꯡ ꯆꯥ, ꯑꯩꯈꯣꯏ ꯁꯒꯣꯜꯁꯦꯟ ꯈꯨꯗꯤꯡꯒꯤ ꯆꯥꯏ꯫ ꯑꯗꯩ ꯑꯗꯨ ꯑꯃꯨꯛꯀ ꯑꯃꯨꯛ ꯃꯟꯗꯦ ꯑꯃꯨꯛꯀ ꯆꯥꯔꯗꯤ ꯆꯔꯥ ꯍꯦꯜꯂꯅꯤ ꯑꯍꯟꯁꯦ꯫ ꯑꯗꯨꯅ ꯑꯗꯨꯝꯕ ꯇꯧꯗ꯭ꯔꯦ ꯃꯌꯥꯝ꯫ ꯑꯗꯨꯝꯒꯤ ꯄ꯭ꯔꯣꯕ꯭ꯂꯦꯝ ꯂꯩꯕ ꯈꯔ ꯀꯩꯅꯣ ꯇꯧꯕꯅꯤꯅ꯫ ꯑꯗꯨꯅ ꯇꯧꯗ꯭ꯔꯦ꯫ ꯇꯧꯕ ꯏꯟꯗꯣꯝꯆꯥꯅ ꯒꯤꯐ ꯄꯤꯔꯛꯄꯅꯤ, ꯀꯥꯁꯀꯤ ꯆꯨꯔꯤꯅꯤ꯫ ꯑꯩ ꯀꯥꯁꯀꯤ ꯆꯨꯔꯤꯁꯦ ꯁꯤꯗꯦꯕ꯫ ꯑꯩꯁꯦ ꯑꯦꯛꯆꯨꯋꯦꯂꯤ ꯈꯨꯠ ꯌꯥꯝꯅ ꯀꯜꯂꯤꯑꯕ꯫ ꯈꯨꯠ ꯌꯥꯝꯅ ꯀꯟꯕꯅꯤꯅ ꯍꯥꯟꯅꯗꯤ ꯏꯌꯥꯡ ꯌꯥꯝꯅ ꯑꯩꯁꯦ ꯍꯛꯆꯥꯡ ꯌꯥꯝꯅ ꯁꯥꯊꯤꯅ ꯏꯁꯥ ꯃꯌꯥꯡ ꯀꯪꯉꯝꯃꯦꯕ꯫ ꯑꯗꯣ ꯃꯤꯅ ꯊꯥꯖꯔꯣꯏ ꯍꯧꯖꯤꯛꯀꯤ ꯐꯤꯒꯔꯁꯦ ꯎꯔꯒ꯫ ꯑꯗꯣ ꯏꯌꯥꯡ ꯀꯪꯕꯗꯣ, ꯑꯗꯨꯅ ꯈꯨꯠꯁꯤꯅꯗꯤ ꯀꯜꯂꯃꯤꯅ ꯁꯥꯏꯖꯇꯣ ꯑꯆꯧꯕ ꯅꯝꯁꯤꯟꯕ ꯇꯥꯏ꯫ ꯑꯗꯣ ꯃꯅꯨꯡ ꯆꯪꯈ꯭ꯔꯒꯗꯤ ꯈꯨꯖꯤꯁꯦ ꯀ꯭ꯔꯣꯡ ꯀ꯭ꯔꯥꯡ ꯀ꯭ꯔꯣꯡ ꯀ꯭ꯔꯥꯡ ꯂꯥꯎꯔꯅ ꯈꯨꯖꯦꯡꯗꯣ ꯄꯤꯁꯛ ꯄꯤꯛꯄꯅꯤꯅꯅꯦ, ꯑꯗꯨ ꯌꯥꯗꯦꯕ꯫ ꯑꯗꯨꯅ ꯑꯩ ꯄꯨꯟꯁꯤꯒꯤ ꯀꯥꯁꯀꯤ ꯆꯨꯔꯤ ꯁꯤꯔꯛꯇꯦ꯫ ꯑꯗꯣ ꯀꯥꯁꯀꯤ ꯆꯨꯔꯤꯁꯦ ꯑꯩꯉꯣꯟꯗ ꯂꯩꯔꯁꯨ ꯌꯥꯗꯕ, ꯅꯨꯃꯤꯠ ꯍꯨꯝꯅꯤ ꯃꯔꯤꯅꯤꯗ ꯁꯨꯝ ꯂꯣꯏꯅ ꯀꯥꯏꯈꯤꯕ꯫ ꯑꯗꯨꯅ ꯁꯤ ꯂꯥꯛꯇꯦ꯫ ꯑꯗꯨꯏꯁꯨ ꯑꯩꯅ ꯏꯟꯗꯣꯝꯆꯥꯅ ꯄꯤꯔꯛꯄꯗꯣ ꯁꯤꯖꯜꯂꯦ꯫ ꯑꯗꯨ ꯀꯥꯏꯕꯨꯗꯤ ꯀꯥꯏꯗꯦ, ꯉꯔꯥꯡꯗꯩ ꯁꯤꯔꯛꯄꯅꯤ꯫ ꯑꯗꯨꯗꯒꯤꯗꯤ ꯀꯩꯅꯣ ꯇꯧꯔꯤ, ꯁ꯭ꯔꯥꯕꯟ ꯂꯣꯏꯈꯤꯗꯣꯔꯦ, ꯅꯍꯥꯟꯅ ꯄꯤꯔꯛꯑꯝꯃꯤ, ꯑꯗꯨ ꯁꯤꯗꯅ ꯂꯩꯔꯤꯕ꯫ ꯁ꯭ꯔꯥꯕꯟ ꯂꯣꯏꯈꯤꯗꯣꯔꯦ꯫ ꯁꯤꯃ ꯑꯣꯟꯅꯕꯤꯕ ꯃꯥꯟꯁꯤꯜꯂꯛꯑꯦ꯫ ꯀꯤꯇꯤꯡ, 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 ꯀꯤꯇꯤꯡ ꯇꯧꯔꯅ꯫ ꯁꯤ ꯃꯄꯥꯟꯗ ꯑꯩꯈꯣꯏ ꯏꯃꯨꯡꯁꯤ ꯚꯥꯔꯥꯇꯤꯌꯥꯒꯤ, ꯚꯥꯔꯥꯇꯤꯌꯥꯅꯦ ꯑꯃꯈꯛ꯫ ꯑꯗꯨ ꯂꯥꯛꯀꯅꯤ ꯍꯥꯏꯅ ꯃꯥꯏ ꯄꯣꯠ ꯆꯩ ꯍꯣꯜꯂꯛꯑꯅꯤ ꯍꯧꯖꯤꯛ꯫ ꯑꯗꯨ ꯑꯃꯅ ꯉꯁꯤ ꯆꯠꯇꯣꯔꯤꯕ, ꯃꯥꯅ ꯑꯃꯨꯛ ꯆꯠꯇ꯭ꯔꯤꯉꯩꯗ ꯍꯥꯟꯅ ꯍꯣꯟꯖꯜꯂꯛꯑꯦ꯫ ꯃꯌꯥꯝ ꯇꯧꯔꯤꯁꯦ ꯀꯃꯥꯏꯅ ꯇꯧꯗꯣꯏꯅꯣ ꯈꯪꯗꯦ꯫ ꯌꯦꯡꯉꯨꯁꯤ꯫ ꯁꯤꯁꯦ ꯌꯦꯡꯉꯨ, ꯃꯣꯏ ꯊꯣꯛꯀꯗꯕ ꯄꯥꯔꯇꯤꯅ ꯃꯣꯏ ꯄꯨꯡ 3:30, 4 ꯁꯔꯥ ꯊꯣꯛꯑꯣ ꯌꯥꯏꯌꯦ꯫ ꯑꯗꯩ ꯄꯥꯔꯇꯤ ꯑꯃꯅ ꯌꯦꯡꯉꯨ, ꯄꯨꯡ 10:30ꯗꯒꯤ ꯂꯥꯛꯅꯅꯦ ꯂꯣꯏꯅ ꯐꯝꯅ ꯂꯩꯔꯦ꯫ ꯁꯤ ꯄꯣꯠ ꯆꯩ ꯍꯣꯜꯂꯛꯅ ꯇꯧꯔꯅ꯫ ꯁꯤꯕꯨ ꯀꯔꯤꯅꯣ? ꯑꯩꯗꯤ ꯒ꯭ꯌꯥꯟ ꯃꯦꯟ ꯇꯥꯁꯜꯂꯛꯇ꯭ꯔꯦ꯫ ꯇꯧꯕꯕꯨꯗꯤ ꯂꯥꯏꯕꯛ ꯐꯕ ꯅꯣꯡꯗꯤ ꯂꯦꯞꯈ꯭ꯔꯦ, ꯅꯨꯡꯁꯥ ꯁꯥꯗꯣꯔꯛꯑꯦ ꯍꯥꯏꯕ꯫ ꯁꯤ ꯌꯦꯡꯉꯨ, ꯃꯊꯛꯇ ꯑꯗꯨꯃꯥꯏꯅ ꯂꯣꯏ ꯄꯩ ꯂꯩꯔꯦ꯫ ꯈꯔ ꯑꯃꯅ ꯃꯣꯏ 3:30, 4ꯗ ꯒꯥꯔꯤ ꯍꯥꯏꯈꯤ, ꯑꯗꯨ ꯅꯠꯇꯅ ꯃꯣꯏ ꯊꯣꯛꯄ ꯉꯝꯃꯣꯏ ꯍꯥꯏ꯫ ꯁꯤ ꯑꯩ ꯁꯨꯝ ꯑꯩꯒꯤ ꯂꯥꯏꯕꯛꯁꯤꯗ ꯑꯁꯨꯃꯥꯏꯅ ꯊꯣꯛ ꯃꯥꯜꯂꯦ ꯇꯧꯔꯤꯁꯦ꯫ साला ये दुख काहे खत्म नहीं होता बे? ꯂꯥꯏꯕꯛ, ꯑꯩꯒꯤ ꯄꯨꯟꯁꯤꯁꯦ ꯑꯁꯤꯒꯨꯝꯕ ꯂꯥꯟ ꯃꯌꯥꯝꯁꯤꯗ ꯊꯦꯡꯅꯧ ꯍꯥꯏ ꯇꯝ ꯃꯥꯜꯂꯦ꯫